Hello guys, welcome back to our channel. ꯃꯌꯥꯝ, ꯉꯁꯤꯒꯤ ꯚꯤꯗꯤꯑꯣ ꯑꯁꯤꯗꯤ ꯅꯤꯉꯣꯜ ꯆꯥꯛꯀꯧꯕꯒꯤ ꯚ꯭ꯂꯣꯒ ꯑꯣꯏꯔꯅꯤ꯫ ꯅꯤꯉꯣꯜ ꯆꯥꯛꯀꯧꯕꯁꯦ ꯉꯁꯤꯅ ꯑꯩꯈꯣꯏꯒꯤ ꯀꯩꯁꯥꯝꯒꯤ ꯑꯣꯏꯗꯣꯏꯅꯦꯕꯀꯣ꯫ ꯑꯩꯈꯣꯏ ꯅꯦꯅꯦ ꯑꯅꯤ, ꯃꯆꯥꯅꯨꯄꯤ, ꯑꯗꯒꯤ ꯑꯩꯈꯣꯏ ꯕꯥꯆꯧ ꯍꯣꯏ, ꯕꯌꯥꯏ ꯍꯣꯏ ꯐꯦꯃꯤꯂꯤ ꯂꯣꯏ ꯌꯥꯎꯗꯣꯏꯅꯦ꯫ ꯃꯤ ꯌꯥꯝꯅꯤꯕꯀꯣ ꯑꯩꯈꯣꯏ ꯆꯥꯛꯀꯧꯕꯁꯦ꯫ ꯑꯗꯨꯗꯨꯅ ꯑꯩ ꯉꯁꯤꯁꯦ ꯂꯥꯏ ꯙꯨꯛ ꯊꯥꯕ ꯈꯣꯠꯄꯁꯦ ꯈꯔ ꯉꯟꯅ ꯇꯧꯔꯦ꯫ ꯈꯔ ꯉꯟꯅ ꯊꯥꯗ꯭ꯔꯒꯗꯤ ꯍꯣꯔꯦꯟ ꯊꯣꯡꯕ ꯊꯥꯛꯄꯗꯨꯗ ꯀꯨꯏꯅ ꯆꯪꯗꯣꯏꯅꯤꯅꯀꯣ꯫ ꯑꯗꯣ ꯑꯩ ꯃꯈꯥꯒꯤ ꯑꯃꯨꯛ ꯊꯥꯗꯣꯛꯑꯦ ꯙꯨꯛꯁꯦ꯫ ꯃꯈꯥꯁꯤꯁꯨ ꯑꯌꯨꯛꯇ ꯉꯟꯅ ꯁꯤꯠꯄ ꯁꯦꯡꯕ ꯇꯧꯔꯕꯅꯦꯕꯀꯣ꯫ ꯑꯗꯨꯗꯨꯅꯦ ꯃꯌꯥꯝ, ꯑꯗꯨ ꯈꯣꯟꯁꯤꯁꯨ ꯑꯩ ꯌꯥꯗꯕꯅꯦ, ꯂꯣꯛ ꯈꯔ ꯊꯨꯡꯉꯤꯕ, ꯑꯩꯁꯨ ꯑꯊꯣꯏꯕꯤꯁꯨ ꯊꯨꯡꯉꯦꯕꯀꯣ꯫ ꯑꯗꯨꯗꯨꯅ ꯍꯟꯗꯛꯇꯤ ꯂꯣꯛꯁꯦ ꯑꯗꯨꯝ ꯐꯕ ꯉꯝꯗꯦ, ꯑꯗꯨꯝ ꯊꯨꯡꯉ ꯂꯩꯔꯦ꯫ ꯀꯃꯥꯏꯅ ꯇꯧꯗꯣꯏꯅꯣ ꯈꯪꯗꯦ꯫ ꯑꯗꯩ ꯏꯪꯕꯁꯨ ꯌꯥꯝ ꯏꯪꯉꯤꯗꯅꯀꯣ꯫ ꯑꯗꯒꯤ ꯍꯦꯛ ꯑꯗꯨꯝ ꯈꯪꯍꯧꯗꯅ ꯑꯃꯨꯛ ꯍꯦꯛ ꯅꯨꯡꯁꯥ ꯍꯦꯛ ꯁꯥꯒꯠꯂꯒꯅ ꯁꯥꯕꯒꯨꯝꯕꯁꯨ ꯇꯧꯋꯦꯕꯀꯣ꯫ ꯑꯗꯨꯅꯦ, ꯑꯗꯨꯅ ꯋꯦꯗꯔ ꯆꯦꯟꯖ ꯂꯥꯛꯄꯁꯦ ꯃꯤ ꯌꯥꯝ ꯅꯥꯏꯌꯦ ꯍꯧꯖꯤꯛꯀꯥꯟꯁꯦ꯫ ꯑꯗꯣ ꯑꯌꯨꯛꯁꯦ ꯉꯜꯂꯤꯕꯩ ꯅꯨꯡꯁꯥꯒ ꯑꯝꯇ ꯊꯣꯛꯇ꯭ꯔꯤꯕꯀꯣ꯫ ꯑꯩꯅ ꯉꯟꯇꯥꯅ ꯑꯗꯨꯝ ꯙꯨꯛꯁꯦ ꯊꯥꯗꯣꯛꯑꯀꯥꯟꯗ ꯑꯩꯈꯣꯏ ꯅꯦꯅꯦꯅ ꯆꯥꯛ ꯊꯣꯡꯕ ꯍꯧꯈ꯭ꯔꯦ꯫ ꯑꯗꯨꯗꯣ ꯃꯇꯦꯡ ꯄꯥꯡꯁꯤꯜꯂꯨꯒꯦ ꯇꯧꯕꯅꯦꯕꯀꯣ꯫ ꯑꯗꯨꯗꯨꯒꯤ ꯙꯨꯛ ꯊꯥꯕ ꯂꯣꯏꯔꯦ꯫ ꯑꯗꯣ ꯑꯩ ꯆꯪꯉꯒꯦ, ꯑꯗꯨꯒ ꯀꯩꯀꯩ ꯇꯧꯕ ꯌꯥꯕ ꯀꯩꯀꯩ ꯂꯩꯒꯦꯗꯣ ꯃꯌꯥꯝ ꯌꯦꯡꯉꯨꯔꯁꯤ꯫ ꯑꯗꯨꯒ ꯑꯩꯈꯣꯏ ꯆꯥꯛ ꯆꯥꯕꯁꯦ ꯃꯈꯥꯒꯤ ꯁꯤꯒꯤꯁꯤꯗ ꯆꯥꯗꯣꯏꯅꯦꯕꯀꯣ꯫ ꯑꯗꯨꯗꯨꯅ ꯁꯤꯗ ꯆꯥꯗ꯭ꯔꯗꯤ ꯆꯜꯂꯔꯣꯏ ꯃꯊꯛꯇꯗꯤ, ꯑꯗꯨꯒꯤ ꯃꯈꯥꯗ ꯆꯥꯔꯁꯦꯅ ꯁꯤꯁꯤ ꯃꯌꯥꯝꯁꯤꯅ ꯆꯦ ꯇꯃꯥꯅ ꯐꯖꯅ ꯁꯦꯡꯗꯣꯛꯑꯝꯃꯦ, ꯁꯤꯠ ꯅꯥꯟꯅ꯫ ꯁꯤꯗ ꯆꯥꯗ꯭ꯔꯒꯗꯤ ꯆꯜꯂꯔꯣꯏꯅꯀꯣ꯫ ꯑꯗꯣ ꯃꯌꯥꯝ, ꯑꯩ ꯃꯊꯛꯇ ꯀꯥꯈꯠꯂꯀꯥꯟꯗ ꯀꯩꯀꯩ ꯇꯧꯒꯦꯗꯣ ꯌꯦꯡꯉꯨꯔꯁꯤ꯫ ꯑꯗꯣ ꯑꯊꯣꯏꯕꯤꯁꯨꯅꯦ ꯇꯨꯝꯕ ꯍꯧꯒꯠꯂꯝꯃꯦꯕꯀꯣ꯫ ꯑꯗꯣ ꯃꯥꯁꯨ ꯃꯁꯥꯁꯦ ꯈꯤꯇꯪ ꯅꯨꯡꯉꯥꯏꯇꯕ꯫ ꯑꯗꯨꯗꯨꯅ ꯑꯉꯥꯡ ꯃꯁꯥ ꯅꯨꯡꯉꯥꯏꯇꯕꯁꯤꯁꯨ ꯑꯩꯈꯣꯏꯗꯁꯨ ꯌꯥꯝ ꯋꯥꯏꯗꯅ, ꯃꯉꯣꯟꯗꯁꯨ ꯋꯥꯖꯕ ꯑꯗꯨꯃꯥꯏꯅ ꯇꯧꯔꯦꯕꯀꯣ꯫ ꯑꯗꯣ ꯋꯦꯗꯔꯁꯤꯅ ꯌꯥꯗ꯭ꯔꯦ, ꯂꯣꯏꯅ ꯑꯗꯨꯝ ꯅꯥꯔꯦ ꯇꯧꯔꯤꯁꯦ꯫ ꯑꯗꯨꯅꯦ ꯃꯌꯥꯝ, ꯑꯗꯣ ꯆꯥꯛꯈꯨꯝꯗ ꯆꯪꯉꯁꯦ, ꯑꯗꯨꯒ ꯀꯩꯀꯩ ꯇꯧꯕ ꯌꯥꯕꯗꯣ ꯌꯦꯡꯉꯨꯔꯁꯤ꯫ ꯑꯗꯣ ꯑꯩꯈꯣꯏ ꯍꯧꯖꯤꯛ ꯕ꯭ꯔꯦꯛꯐꯥꯁ ꯇꯧꯅꯕ ꯃꯌꯥꯝꯒꯤ ꯆꯥ ꯂꯣꯜꯂꯦ꯫ ꯑꯩꯅ ꯅꯦꯅꯦꯅ ꯊꯣꯡꯕ ꯂꯣꯏ ꯍꯧꯈ꯭ꯔꯦ꯫ ꯑꯗꯣ ꯃꯥꯅ ꯊꯣꯡꯕ ꯂꯣꯏꯕꯈꯣꯏꯗꯣ ꯑꯩ ꯎꯠꯂꯛꯀꯦꯕꯀꯣ, ꯅꯦꯅꯦꯅ ꯂꯣꯏꯔꯝꯕ ꯃꯌꯥꯝꯗꯣ꯫ ꯁꯤꯗꯅ ꯌꯣꯡꯆꯥꯛ ꯏꯔꯣꯝꯕ ꯐꯨꯠꯄ ꯂꯣꯏꯔꯝꯃꯦ꯫ ꯑꯗꯒꯤ ꯆꯥꯛꯁꯨ ꯔꯥꯏꯁ ꯀꯨꯀꯔꯗꯣ ꯌꯥꯝ ꯀꯥ ꯍꯦꯟꯅ ꯊꯜꯍꯟꯗ꯭ꯔꯦ, ꯅꯠꯇ꯭ꯔꯗꯤ ꯆꯥꯛ ꯍꯥꯎꯔꯣꯏꯅ ꯑꯅꯤ ꯊꯣꯡꯕ ꯂꯣꯏꯔꯦꯕꯀꯣ꯫ ꯑꯗꯒꯤ ꯉꯥ ꯊꯣꯡꯕꯁꯨ ꯍꯧꯔꯝꯃꯦ꯫ ꯉꯥ ꯊꯣꯡꯕꯁꯦ ꯁꯔꯦꯡꯗꯤ ꯂꯥꯁꯇ ꯊꯣꯡꯒꯅꯤ ꯍꯥꯏꯌꯦ꯫ ꯁꯤꯁꯤꯅ ꯔꯧ ꯊꯣꯡꯕꯅꯦ꯫ ꯁꯔꯦꯡ ꯆꯥꯗꯕ ꯑꯩꯈꯣꯏꯒꯤ ꯌꯥꯝꯗ꯭ꯔꯦ, ꯁꯤꯗꯤ ꯌꯥꯝ ꯊꯣꯡꯗ꯭ꯔꯦꯕꯀꯣ꯫ ꯁꯔꯦꯡꯅ ꯍꯦꯟꯅ ꯌꯥꯝꯅ ꯊꯣꯡꯉꯅꯤ꯫ ꯑꯗꯣ ꯔꯧ ꯊꯣꯡꯕꯁꯤꯁꯨ ꯃꯁꯛ ꯌꯥꯝ ꯐꯖꯔꯦ꯫ ꯂꯣꯏꯁꯤꯜꯂꯛꯇꯣꯔꯦ, ꯁꯣꯛ ꯇꯧꯗꯣꯏꯇ ꯉꯥꯏꯔꯦ ꯁꯤꯁꯨꯀꯣ꯫ ꯑꯗꯨꯗꯨꯒ ꯉꯥ ꯇꯥꯎꯕꯁꯨ ꯈꯔ ꯂꯣꯏꯔꯝꯃꯦ ꯑꯌꯥꯝꯕ, ꯑꯗꯣ ꯑꯇꯩ ꯇꯥꯎꯗꯕ ꯈꯔꯁꯨ ꯂꯩꯔꯤ꯫ ꯁꯨꯃꯥꯏꯅ ꯇꯧꯔꯦ꯫ ꯑꯗꯨꯒ ꯑꯊꯣꯏꯕꯤꯁꯤꯁꯨ ꯃꯁꯥꯁꯦ ꯈꯔ ꯅꯨꯡꯉꯥꯏꯔꯛꯑꯦ, ꯍꯤꯗꯥꯛ ꯄꯤꯊꯛꯑꯕꯅꯤꯅꯀꯣ꯫ ꯑꯗꯣ ꯃꯥꯁꯨ ꯂꯥꯏꯔꯤꯛ ꯇꯧꯊꯣꯛꯀꯦꯅ ꯂꯥꯏꯔꯤꯛ ꯉꯥꯏꯍꯥꯛ ꯇꯧꯍꯜꯂꯤꯕꯀꯣ꯫ ꯌꯥꯏ꯫ ꯑꯩꯒꯤ ꯚꯤꯗꯤꯑꯣꯁꯦ ꯚꯣꯏꯁ ꯑꯣꯚꯔꯅ ꯑꯌꯥꯝꯕ ꯇꯧꯔꯕꯅꯦ, ꯀꯩꯒꯤꯅꯣ ꯊꯕꯛ ꯆꯤꯟꯕꯅꯤꯅ ꯋꯥ ꯉꯥꯡꯕꯗꯣ ꯁꯪꯗꯕꯒꯤ꯫ ꯑꯗꯨꯝ ꯚꯤꯗꯤꯑꯣꯗꯣ ꯇꯠ ꯇꯠ ꯂꯧꯁꯜꯍꯧꯕꯗꯣ ꯑꯩꯅ ꯚꯣꯏꯁ ꯑꯣꯚꯔ ꯇꯧꯕꯅꯦꯕꯀꯣ꯫ ꯑꯗꯣ ꯃꯥ ꯂꯥꯏꯔꯤꯛ ꯄꯥꯔꯤꯉꯩꯗ, ꯃꯥꯅ ꯐꯖꯅ ꯒ꯭ꯌꯥꯟ ꯇꯥꯅ ꯂꯩꯔꯤꯉꯩꯗ ꯑꯩꯁꯨ ꯇꯧꯕ ꯌꯥꯕ ꯊꯕꯛ ꯇꯧꯍꯧꯗꯣꯏꯅꯦ꯫ ꯑꯗꯨꯅ ꯑꯩ ꯆꯥꯛꯈꯨꯝ ꯆꯪꯉꯒꯦ꯫ ꯑꯗꯨꯗꯨꯒ ꯁꯤꯗ ꯂꯩꯔꯦ, ꯑꯩ ꯁꯤ ꯂꯩꯔꯦ꯫ ꯑꯩꯈꯣꯏ ꯗꯥ ꯖꯦꯝꯁꯅ ꯅꯝꯕꯤꯔꯛꯏꯅꯦꯕꯀꯣ꯫ ꯁꯔꯦꯡ ꯊꯣꯡꯕꯁꯨ ꯂꯣꯏꯁꯤꯜꯂꯛꯑꯦ꯫ ꯑꯗꯣ ꯃꯌꯥꯝ ꯃꯈꯥ ꯇꯥꯕ ꯑꯗꯨꯝ ꯌꯦꯡꯃꯤꯟꯅꯔꯁꯤ꯫ ꯍꯥꯎꯅꯤ, ꯍꯥꯎꯅꯤ꯫ ꯃꯅꯝ ꯅꯨꯡꯁꯤ, ꯃꯅꯝ ꯅꯨꯡꯁꯤ꯫ ꯁꯔꯦꯡ ꯃꯅꯝ ꯅꯨꯡꯁꯤ꯫ ꯁꯤꯅ ꯉꯥ ꯑꯇꯥꯎꯕ꯫ ꯉꯥ ꯑꯇꯥꯎꯕ꯫ ꯉꯥ ꯑꯇꯥꯎꯕ꯫ ꯃꯟꯒꯦ, ꯃꯟꯒꯦ꯫ ꯏꯔꯣꯟꯕꯅꯦ ꯑꯗꯣ꯫ ꯃꯥꯅ ꯏꯔꯣꯜꯂꯦ꯫ ꯌꯥꯔꯦꯀꯣ? ꯑꯗꯨꯒ ꯁꯤ ꯀꯩꯅꯣ, ꯎꯇꯤ ꯑꯁꯪꯕꯒꯤ꯫ ꯍꯧꯗ ꯉꯥꯏꯔꯤ꯫ ꯌꯥꯔꯦꯀꯣ? ꯃꯔꯣꯏ ꯃꯟꯕꯒꯤ꯫ ꯑꯩꯈꯣꯏ ꯀꯥꯗ꯫ ꯃꯥ ꯂꯥꯏꯔꯤꯛ ꯇꯧꯔꯤ꯫ ꯊꯥꯡꯖꯤꯡꯒ ꯍꯋꯥꯏ ꯃꯇꯣꯟꯒ ꯎ ꯃꯣꯔꯣꯛꯀ ꯇꯧꯊꯔꯛꯑꯒꯦ꯫ ꯍꯣꯏ, ꯈꯣꯛꯑꯒꯦ꯫ ꯍꯥꯏ꯫ ꯍꯥꯏ꯫ ꯍꯥꯏ, ꯅꯨꯄꯤ ꯃꯆꯥ ꯃꯁꯛ ꯐꯖꯕꯤ꯫ ꯑꯁ, ꯑꯁ, ꯑꯁ꯫ ꯍꯪꯒ꯭ꯔꯤ ꯑꯣꯏꯔꯒ ꯍꯥꯏꯔꯣꯀꯣ ꯃꯃꯤꯗ꯫ Okay, smile. Okay. ꯍꯣꯏ, ꯍꯣꯏ, ꯏꯜꯂꯗ꯫ ꯑꯃꯨꯕꯗꯨ ꯇꯣꯉꯥꯟ ꯊꯝꯃꯣ ꯃꯈꯥꯗ, ꯌꯥꯔꯦ꯫ ꯁꯦꯕꯥꯗ ꯑꯣꯏꯅ ꯂꯩꯕꯤꯔꯒꯦ꯫ ꯁꯦꯕꯥꯗ ꯂꯩꯗꯣꯏꯅꯦ ꯑꯩꯁꯨ꯫ ꯑꯩ ꯉꯟꯇꯥꯅ ꯀꯩꯅꯣ ꯇꯧꯊꯣꯛꯑꯒ ꯁꯦꯕꯥꯗ ꯑꯣꯏꯅ ꯇꯧꯖꯔꯒꯦ꯫ ꯏꯕꯦꯝꯃ, ꯁꯦ, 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 ꯁꯦ꯫ ꯁꯦꯕꯥꯔꯤꯗ ꯁꯨꯕꯗ ꯌꯥꯝ ꯋꯥꯏꯑꯦꯕ꯫ ꯆꯤꯛꯀꯟ꯫ ꯌꯥꯝꯃꯦ꯫ ꯌꯥꯎ꯫ ꯌꯦꯟ ꯌꯦꯡꯁꯦ꯫ ꯋꯥꯎ꯫ ꯌꯥꯝ ꯉꯧꯕ꯫ ꯑꯊꯣꯡꯕ꯫ ꯌꯥꯔꯦ꯫ ꯊꯥꯡꯖꯤꯡ꯫ ꯃꯆꯨꯁꯨ ꯌꯦꯡꯉꯨ꯫ ꯃꯥꯅ ꯊꯣꯡꯗꯣꯏ꯫ ꯁꯤꯡꯖꯨ ꯁꯨꯔꯦ, ꯂꯣꯏꯔꯦ, ꯏꯔꯣꯜꯂꯦ, ꯁꯤ ꯂꯣꯏ ꯂꯣꯏꯔꯦ꯫ ꯑꯃꯣꯠꯄ ꯂꯧꯊꯣꯛꯑꯅꯤ, ꯁꯤ ꯃꯈꯥ ꯊꯥꯗꯒꯦ꯫ ꯉꯥꯏꯍꯥꯛꯇꯪ ꯉꯥꯏꯒꯦ꯫ ꯁꯤꯡꯖꯨ ꯃꯈꯜ ꯑꯅꯤ ꯁꯤ ꯌꯦꯟꯊꯣꯛꯎꯔꯒ ꯅꯥꯜꯍꯜꯂꯒꯦꯁꯦ꯫ ꯄꯄꯥ ꯀꯩꯗꯧꯔꯤ? ꯑꯩ ꯁꯦꯡꯀ꯭ꯋꯥ ꯁꯦꯝ꯫ ꯃꯣꯏ ꯀ꯭ꯋꯥ꯫ ꯁꯤꯗ ꯑꯣꯏꯅ ꯄꯨꯂꯞ ꯊꯝꯃꯕ, ꯑꯗꯨꯒ ꯑꯃꯨꯛ ꯅꯝꯃꯁꯤ꯫ ꯑꯗꯨꯒ ꯆꯥꯛ ꯊꯣꯡꯕꯁꯨ ꯑꯌꯥꯝꯕ ꯂꯣꯏꯁꯤꯜꯂꯛꯑꯦ꯫ ꯑꯗꯨꯗꯨꯒ ꯑꯩꯁꯦ ꯐꯤꯔꯣꯟꯒ ꯑꯝꯇ ꯆꯦꯟꯖ ꯇꯧꯗ꯭ꯔꯤ, ꯉꯁꯥꯏ ꯆꯥꯛꯈꯨꯝꯗ ꯂꯩꯕꯒꯤ ꯐꯤꯕꯝꯗꯨ ꯑꯗꯨꯝ ꯂꯩꯔꯤ꯫ ꯑꯗꯣ ꯑꯩꯈꯣꯏ ꯅꯦꯅꯦ ꯍꯣꯏ ꯂꯥꯛꯑꯦ ꯍꯥꯏꯌꯦꯕꯀꯣ, ꯅꯦꯅꯦ ꯑꯍꯟꯒꯤ ꯃꯆꯥꯅꯨꯄꯤꯒ ꯃꯣꯏꯕꯥꯅꯤ ꯂꯥꯛꯑꯦ ꯍꯥꯏꯌꯦ꯫ ꯑꯗꯨꯗꯨꯒꯤ ꯑꯩꯁꯦ ꯚꯤꯗꯤꯑꯣ ꯅꯝꯒꯦꯅ ꯀꯨꯝꯃꯛꯏꯅꯦ꯫ ꯁꯤꯁꯤꯅ ꯃꯆꯥꯅꯨꯄꯥ ꯑꯅꯤꯅꯦ, ꯅꯦꯅꯦ ꯑꯍꯟꯒꯤ ꯃꯁꯨ ꯂꯩꯔꯦꯀꯣ꯫ ꯑꯗꯨꯒ ꯅꯦꯅꯦ ꯑꯍꯟꯒꯤ ꯃꯆꯥꯅꯨꯄꯤꯅꯦ ꯁꯤ ꯄꯤꯡꯛ ꯏꯜꯂꯤꯁꯤꯅꯀꯣ꯫ ꯑꯗꯨꯒ ꯑꯃꯁꯤꯅ ꯑꯩꯈꯣꯏ ꯅꯦꯅꯦ ꯑꯇꯣꯟꯕꯤꯅꯦꯕꯀꯣ꯫ ꯃꯣꯏꯕꯥꯅꯤ ꯄꯨꯟꯅ ꯌꯧꯔꯛꯑꯦ꯫ ꯑꯗꯨꯗꯨꯒꯤ ꯑꯩꯅ ꯁꯨꯝ ꯃꯦꯃꯣꯔꯤ ꯑꯣꯏꯅꯕ ꯍꯥꯏꯅ ꯅꯝꯃꯤꯅꯦꯕꯀꯣ꯫ ꯍꯥꯏꯗꯤ ꯚꯤꯗꯤꯑꯣ ꯍꯥꯞꯆꯤꯜꯍꯧꯕꯁꯤ ꯁꯨꯝ ꯍꯌꯦꯡ ꯑꯩꯈꯣꯏꯅ ꯇꯨꯡꯗ ꯌꯦꯡꯀꯥꯟꯗ ꯅꯨꯡꯁꯤꯗꯅꯀꯣ, ꯆꯥꯛꯀꯧꯕꯒꯤꯁꯨ ꯑꯣꯏꯕꯅꯤꯅ ꯌꯥꯝꯅ ꯃꯔꯨ ꯑꯣꯏ ꯈꯜꯂꯀꯥꯟꯗ ꯑꯩꯅ ꯁꯨꯃꯥꯏꯅ ꯚꯤꯗꯤꯑꯣꯁꯦ ꯁꯦꯝꯖꯕꯅꯦ꯫ ꯑꯗꯣ ꯑꯗꯨꯒ ꯃꯊꯛꯇꯁꯨ ꯑꯩꯁꯦ ꯂꯣꯏꯍꯧꯗ꯭ꯔꯤꯕꯀꯣ, ꯑꯗꯨꯅ ꯄ꯭ꯔꯞ ꯄ꯭ꯔꯞ ꯑꯃꯨꯛ ꯀꯥꯈꯠꯂꯛꯑꯦ꯫ ꯑꯗꯨꯒ ꯎꯇꯤ ꯑꯁꯪꯕꯁꯦ ꯐꯖꯅ ꯅꯪ ꯅꯪ ꯂꯥꯎꯔꯀꯥꯟꯗ ꯐꯖꯅ ꯐꯖꯔꯛꯑꯦ ꯃꯁꯛꯁꯦ꯫ ꯑꯗꯣ ꯁꯣꯛ ꯇꯧꯁꯜꯂꯒꯦꯅ ꯇꯧꯔꯝꯃꯤꯅꯦꯕꯀꯣ꯫ ꯉꯥꯛꯇꯪ ꯑꯣꯏꯁꯜꯍꯜꯂꯤꯅꯦ꯫ ꯑꯗꯨꯒ ꯑꯁꯣꯝꯗ ꯅꯥꯀꯟꯗ ꯊꯥꯎꯁꯨ ꯊꯥꯡꯒꯠꯂ ꯊꯝꯃꯕ ꯑꯩꯁꯦ꯫ ꯑꯗꯨꯒꯤ ꯑꯗꯨꯅꯦ ꯃꯌꯥꯝ ꯊꯣꯡꯕ ꯊꯥꯛꯄꯁꯦ ꯑꯗꯨꯝ ꯃꯇꯝ ꯆꯪꯉꯦꯕꯀꯣ꯫ ꯃꯤꯗꯤ ꯂꯥꯛꯄꯅ ꯍꯥꯟꯖꯜꯂꯛꯑꯦ꯫ ꯁꯤꯅ ꯂꯥꯁ ꯑꯣꯏꯗꯣꯏꯅꯦ꯫ ꯁꯤ ꯊꯣꯡꯉꯒꯗꯤ ꯂꯣꯏꯔꯦꯕꯀꯣ꯫ ꯑꯗꯨꯗꯨꯒꯤ ꯑꯩ ꯁꯣꯛ ꯇꯧꯁꯜꯂꯒꯦꯅ ꯇꯧꯔꯝꯃꯤꯅꯦ꯫ ꯑꯗꯨꯒ ꯃꯃꯥꯅ ꯀꯂꯦꯖꯥꯁꯨ ꯃꯦꯠꯂꯝꯃꯦ, ꯎ ꯃꯣꯔꯣꯛꯀ ꯇꯧꯔꯒ ꯈꯔ ꯁꯥꯇꯛ ꯇꯧꯅ ꯃꯦꯠꯂꯝꯃꯦꯕꯀꯣ꯫ ꯑꯗꯨꯒ ꯉꯥ ꯑꯇꯥꯎꯕꯁꯨ ꯂꯩꯔꯦ꯫ ꯑꯗꯣ ꯑꯩꯈꯣꯏ ꯍꯧꯖꯤꯛ ꯆꯥꯛ ꯊꯥꯕ ꯍꯧꯗꯣꯔꯦ꯫ ꯆꯥꯛ ꯊꯥꯕꯒꯤ ꯁꯦꯝꯕ ꯁꯥꯕ ꯑꯃꯨꯛ ꯍꯧꯔꯒꯦ ꯃꯌꯥꯝ꯫ ꯑꯊꯣꯏꯕꯤꯁꯨ ꯁꯤꯗ ꯂꯩꯔꯦ, ꯃꯐꯤ ꯃꯔꯣꯟꯒ ꯑꯝꯇ ꯍꯣꯡ ꯌꯥꯗ꯭ꯔꯦꯕꯀꯣ ꯃꯥꯁꯦ꯫ ꯑꯗꯨꯝ ꯇꯨꯝ ꯍꯧꯒꯠꯂꯛꯄꯒꯤ ꯐꯤꯕꯝꯗ ꯂꯩꯔꯦ ꯃꯥꯗꯤ꯫ ꯑꯗꯨꯅꯦ ꯃꯌꯥꯝ, ꯃꯈꯥ ꯇꯥꯕ ꯑꯃꯨꯛ ꯌꯦꯡꯃꯤꯟꯅꯔꯁꯤ꯫ ꯃꯌꯥꯝ ꯆꯥꯛ ꯆꯥꯔꯤ꯫ ꯁꯤ ꯌꯦꯡꯉꯣ, ꯁꯤ ꯌꯦꯡꯉꯣ꯫ ꯕꯦꯕꯤ, ꯚꯤꯗꯤꯑꯣ ꯅꯝꯃꯤꯅꯦ ꯑꯩꯒꯤꯁꯦ꯫ ꯅꯪ ꯍꯪꯉꯣ, ꯃꯃꯥ ꯁꯪꯒꯤꯇꯥꯁꯨ ꯏꯔꯣꯝꯕ ꯍꯥꯞꯄꯤꯌꯨ ꯈꯔ꯫ ꯁꯨꯝ ꯆꯠꯂꯒ ꯍꯪꯉꯣ꯫ ꯃꯃꯥꯒꯤ ꯏꯔꯣꯝꯕ ꯌꯥꯎꯕ꯭ꯔꯥ ꯌꯦꯡꯉꯣ꯫ ꯏꯁꯤꯡ ꯄꯦꯀꯦꯠ ꯑꯃ ꯀꯥ ꯃꯅꯨꯡꯗ ꯂꯩꯍꯧꯕꯅꯦ꯫ ꯑꯩꯈꯣꯏ ꯀꯥꯗꯔꯥ? ꯁꯥꯟꯅꯔꯣ꯫ ꯑꯩꯈꯣꯏ ꯐꯤꯁꯦ ꯄꯨꯡꯃꯣꯠ ꯃꯣꯠꯂꯦ ꯍꯥꯏꯕ, ꯗ꯭ꯔꯦꯁ ꯍꯣꯡꯗꯣꯛꯁꯨ ꯌꯥꯗꯕꯩ꯫ ꯍꯪꯗꯣꯡ ꯂꯩꯕ꯭ꯔꯣ ꯁꯤꯗ? ꯑꯦꯁ, ꯍꯪꯗꯣꯡ ꯌꯥꯎꯔꯝꯗꯦ, ꯑꯩ ꯚꯤꯗꯤꯑꯣ ꯅꯝꯃꯤꯅꯦ꯫ ꯑꯩꯈꯣꯏ ꯅꯥꯎꯕꯤꯅ ꯄꯤꯖꯩ ꯆꯣ꯫ ꯍꯪꯗꯣꯡ ꯅꯨꯄꯤ ꯑꯃꯁꯨ ꯂꯩꯔꯦꯇ ꯁꯤꯗ꯫ ꯅꯪꯁꯨ ꯍꯪꯗꯣꯡ ꯄꯥꯝꯖꯩ ꯍꯥꯏꯕ꯫ ꯁꯥꯟꯅꯔꯣ, ꯁꯥꯟꯅꯔꯣ꯫ ꯀꯤꯠꯇꯤꯒ꯫ ꯇꯨ, ꯇꯨ, ꯇꯨ꯫ ꯑꯊꯣꯏꯕꯤ, ꯑꯟꯇꯤ ꯅꯪꯅ ꯇꯨ ꯀꯩꯅꯣ ꯄꯤꯖꯗꯣꯏ, ꯇ꯭ꯔꯤꯠꯁ ꯄꯤꯖꯗꯣꯏ ꯂꯣꯏꯈ꯭ꯔ ꯃꯥꯜꯂꯦ꯫ ꯅꯥꯎꯕꯤꯗꯤ ꯍꯪꯗꯣꯡ ꯌꯥꯝ ꯉꯥꯎꯖꯕꯅꯤ꯫ ꯆꯦꯁꯅꯠꯇꯤ? ꯆꯦꯁꯅꯠ꯫ ꯂꯣꯀꯦꯜꯗꯗꯤ ꯂꯣꯀꯦꯜ ꯍꯧꯗꯣꯡꯅꯦ꯫ ꯆꯦꯁꯅꯠ꯫ ꯆꯦꯁꯅꯠ ꯀꯥꯏ ꯆꯠꯈ꯭ꯔꯒꯦ? ꯆꯦꯁꯅꯠꯇꯤ? ꯑꯗꯨꯗ ꯑꯃ ꯂꯩꯕ꯭ꯔꯥ? ꯆꯦꯁꯅꯠ! ꯆꯦꯁꯅꯠ ꯁꯤ ꯂꯩꯔꯦ꯫ ꯆꯦꯁꯅꯠ ꯁꯥꯟꯅꯔꯤ꯫ ꯑꯊꯣꯏꯕꯤ ꯂꯥ꯫ ꯃꯣꯏ ꯂꯩꯁꯥꯕꯤ ꯂꯣꯏ ꯂꯩꯖꯔꯁꯅꯨ꯫ ꯑꯁ, ꯑꯆꯥꯄꯣꯠ ꯃꯌꯥꯝꯁꯦ꯫ ꯍꯧꯗꯣꯡꯒꯤ ꯑꯆꯥꯄꯣꯠ꯫ ꯂꯩꯁꯥꯕꯤ, ꯂꯩꯁꯥꯕꯤ ꯒ꯭ꯔꯨꯞ꯫ ꯐꯖꯔꯤ, ꯌꯥꯝ ꯐꯖꯔꯤ꯫ ꯚꯤꯗꯤꯑꯣ ꯅꯝꯗꯣꯏꯅꯦ ꯑꯩꯅ꯫ ꯑꯅꯥ ꯑꯌꯦꯛ ꯌꯥꯎꯗꯕ, ꯆꯥꯕ꯫ ꯑꯗꯨꯒꯅꯦ, ꯅꯁꯨ ꯅꯨꯄꯤꯗꯣ ꯄꯣꯛꯀꯗꯧꯔꯦꯀꯣ꯫ ꯌꯨꯝꯗꯁꯨ ꯍꯥꯏꯗꯣꯛꯈ꯭ꯔꯦ꯫ ꯃꯣꯏꯗꯣ ꯊꯕꯛ ꯑꯆꯧꯕ ꯑꯃ ꯐꯪꯍꯜꯂꯣ꯫ ꯑꯗꯒꯤ, ꯑꯁꯦꯡꯕꯅꯦ ꯑꯩ ꯍꯥꯏꯁꯦ꯫ ꯑꯗꯒꯤ ꯅꯦꯕꯤꯇꯤꯀꯥꯁꯨ ꯃꯐꯝ ꯆꯥꯅ ꯂꯩꯕ ꯅꯠꯇ꯭ꯔꯥ? ꯑꯗꯨ ꯅꯪ ꯃꯊꯪ꯫ ꯏꯁ, ꯑꯅꯤꯁꯤ ꯇꯧꯔꯤꯁꯦ ꯌꯦꯡꯉꯨ꯫ ꯃꯪꯒꯦ ꯃꯍꯤ ꯊꯛꯎꯕꯗꯩ꯫ ꯅꯃꯤꯠ ꯅꯅꯥ ꯁꯤꯡꯅꯕ ꯍꯥꯏꯗꯣ꯫ ꯑꯕꯨꯡꯉꯣ ꯑꯃ꯫ ꯑꯃꯁꯨ ꯂꯩꯔꯦ꯫ ꯅꯪ ꯄꯤꯔꯕ? ꯅꯪ ꯗꯗꯥꯏ ꯃꯅꯥꯛꯇ ꯐꯝꯒꯦꯁꯨ ꯐꯝꯃꯣ꯫ ꯄꯨꯂꯞ ꯅꯨꯡꯉꯥꯏꯅꯕ ꯄꯤꯕꯗ꯫ ꯂꯧꯁꯜꯂꯣ, ꯂꯧꯁꯜꯂꯣ꯫ ꯏꯅꯝꯃ, ꯑꯩꯗꯤꯅꯦ, ꯆꯥꯛ ꯀꯧꯕꯤꯅꯕ ꯂꯩꯇꯕꯗꯅꯦ, ꯑꯩꯈꯣꯏ ꯄꯤꯕꯥ ꯑꯍꯨꯝꯅ ꯀꯧꯕꯁꯤꯕꯨ ꯍꯔꯥꯎꯕꯁꯤꯗꯤ ꯑꯩꯗꯤ ꯄꯨꯡꯄꯦꯟꯗ ꯄꯦꯜꯂꯦ꯫ ꯆꯦꯗ ꯃꯥ ꯕꯣꯔ ꯄꯤꯌꯣ꯫ ꯍꯔꯥꯎ ꯍꯔꯥꯎ ꯀꯧꯔꯤꯕ, ꯑꯗꯒꯤ ꯑꯗꯨ ꯄꯦꯟꯗꯕ ꯑꯗꯨꯒ ꯇꯧ ꯌꯥꯄꯣꯠꯇꯦ꯫ ꯂꯣꯏ ꯄꯦꯟꯁꯨ ꯄꯦꯟꯖꯩ, ꯋꯥꯔꯤꯕꯣꯕꯀꯣ꯫ ꯂꯣꯏꯅꯃꯛ ꯀꯩꯅꯣ ꯇꯧꯏ, ꯑꯗꯨꯅ ꯀꯔꯤꯝ ꯈꯟꯗꯦ ꯑꯩꯈꯣꯏ꯫ ꯏꯆꯥ ꯔꯥꯅꯤ, ꯏꯆꯥꯗꯤ ꯆꯥꯊꯣꯛꯄꯅꯤ ꯄꯨꯕꯁꯦ꯫ ꯑꯗꯨꯗꯨꯅ ꯑꯩꯅ ꯉꯥꯡꯁꯪ ꯉꯥꯡꯕ ꯑꯃ ꯇꯧꯗꯅ꯫ ꯉꯥꯡꯕꯁꯨ ꯁꯤ ꯃꯆꯨꯁꯦ ꯐꯖꯕꯅꯤꯍꯦ꯫ ꯁꯤ ꯃꯆꯨꯁꯦ ꯐꯖꯕꯅꯤ꯫ ꯔꯟꯖꯤꯇꯥꯒ ꯕꯦꯕꯤꯒꯗꯤ ꯀꯣꯟꯅ ꯌꯥꯏꯌꯦ, ꯀꯥꯏꯗꯦ, ꯀꯥꯏꯗꯦ, ꯀꯔꯤꯝꯇꯀꯣ꯫ ꯅꯨꯡꯉꯥꯏꯅꯤ, ꯈꯣꯏꯔꯝꯃꯣ꯫ ꯈꯣꯏꯔꯝꯃꯣ, ꯈꯣꯏꯔꯝꯃꯣ, ꯈꯣꯏꯔꯝꯃꯣ꯫ ꯏꯁ, ꯄꯀꯥ ꯍꯥꯏꯁꯦ꯫ ꯄꯪꯇꯧꯗ ꯇꯧꯅꯔꯦ ꯍꯥꯏꯕ꯫ ꯐꯣꯟ ꯄꯤꯔꯤꯕ ꯗꯈꯤꯅꯥꯗꯣ꯫ ꯑꯩꯒꯤ ꯏꯁꯨ ꯑꯅꯤꯒꯤ꯫ ꯏꯃꯥ, ꯏꯆꯦ ꯅꯪꯅ ꯀꯩꯅꯣ ꯃꯣꯏ ꯃꯥꯏꯗꯤ ꯃꯕꯥꯅꯤꯒꯤ ꯐꯅꯦꯛ ꯑꯃ ꯄꯤꯔꯤꯕ꯫ ꯒ꯭ꯌꯥꯟ ꯌꯥꯝ ꯇꯥꯏꯌꯦꯕ ꯑꯅꯤꯗꯣ꯫ ꯌꯥꯝ ꯇꯥꯅꯅꯦ, ꯂꯥꯏꯔꯤꯛ ꯂꯥꯏꯁꯨ ꯁꯤꯒꯤ ꯇꯧꯈ꯭ꯔꯕ꯭ꯔꯣ? ꯑꯣ, ꯐꯔꯦ, ꯐꯔꯦ꯫ ꯅꯦꯆꯧꯕꯤ ꯇꯧꯈ꯭ꯔꯕꯣ? ꯎꯍꯧꯗ꯭ꯔꯦ ꯑꯩꯁꯨ꯫ ꯌꯥꯝꯅꯅꯦ, ꯍꯟꯗꯛꯇꯤ ꯂꯣꯏ ꯆꯥꯎꯈꯠꯃꯤꯟꯅꯔꯁꯤꯀꯣ꯫ ꯑꯐꯕ ꯑꯣꯏꯔꯣ꯫ ꯃꯃꯥꯏꯗꯣ ꯑꯣꯟꯁꯤꯜꯂꯣ, ꯃꯃꯥ꯫ ꯆꯦ ꯇꯃꯥꯏꯗꯨꯁꯨ ꯑꯣꯟꯁꯤꯟꯕꯤꯔꯣ꯫ ꯀꯔꯤꯝ ꯗꯔꯀꯥꯔ ꯑꯣꯏꯗꯦ ꯍꯥꯏꯕ꯫ ꯌꯥꯔꯦꯀꯣ? ꯌꯥꯔꯦꯀꯣ ꯁꯦ? ꯅꯣꯏ ꯂꯣꯏꯅꯃꯛ ꯅꯨꯡꯉꯥꯏꯔꯣ, ꯂꯥꯛꯑꯒ ꯆꯥꯎꯈꯠ ꯆꯥꯎꯈꯠꯅ ꯂꯩꯔꯣ꯫ ꯏꯁꯤꯡ ꯂꯨꯄꯥ ꯂꯥꯛ ꯁ꯭ꯋꯥꯏꯗ꯫ ꯃꯃꯥ ꯃꯃꯥꯡ ꯑꯣꯜꯂꯛꯑꯣ꯫ ꯅꯪꯒꯤ ꯐꯨꯔꯤꯠ ꯆꯥꯕ ꯆꯥꯕꯅꯦ꯫ ꯁꯤꯡꯒꯜꯗꯀꯣ꯫ ꯆꯥꯅꯤ, ꯆꯥꯅꯤ, XLꯗꯣ꯫ ꯆꯥꯔꯅꯤ꯫ ꯌꯦꯡꯗꯣꯏꯅꯤ, ꯌꯦꯡꯗꯣꯏꯅꯤ, ꯆꯥꯕ ꯍꯥꯏꯗꯣ꯫ ꯅꯅꯥꯎ ꯅꯨꯄꯥ ꯂꯥꯛꯑꯣ, ꯇꯣꯝꯕ꯫ ꯄꯥꯏꯈ꯭ꯔꯣ, ꯐꯨꯔꯤꯠ ꯄꯥꯏꯈ꯭ꯔꯣ, ꯅꯪ ꯐꯨꯔꯤꯠꯇꯣ꯫ ꯑꯕꯨꯡꯉꯣ, ꯅꯪ ꯐꯨꯔꯤꯠꯇꯣ ꯄꯨꯔꯛꯑꯣ, ꯌꯦꯡꯒꯦ꯫ ꯑꯩ ꯑꯝꯇ ꯄꯩꯁꯥ ꯂꯧꯁꯜꯂꯣ, ꯄꯩꯁꯥꯗꯣ ꯌꯥꯔꯦ ꯇꯣ꯫ ꯂꯧꯁꯜꯂꯣ, ꯂꯧꯁꯜꯂꯣ꯫ ꯄꯩꯁꯥ ꯍꯥꯞꯆꯜꯂꯣ꯫ ꯆꯥꯔꯦ, ꯆꯥꯔꯦ꯫ ꯆꯥꯔꯦ, ꯆꯥꯔꯦ꯫ ꯑꯅꯤ꯫ ꯍꯨꯟꯗꯣꯛꯄ꯫ ꯅꯥ? ꯑꯩꯈꯣꯏꯗꯤ ꯅꯠꯇꯤꯌꯦ꯫ ꯔꯥꯅꯤ ꯍꯥꯏꯁꯦ, ꯑꯩꯈꯣꯏꯗꯤ ꯁꯣꯝ, ꯑꯕꯨꯡꯉꯣ ꯁꯣꯝ ꯊꯣꯛꯁꯦ, ꯑꯩꯈꯣꯏꯅ ꯁꯣꯝ ꯊꯣꯛꯁꯦ꯫ ꯊꯤꯟꯕꯤꯔꯒꯦꯔꯥ? ꯃꯣꯏ ꯆꯠꯈꯤꯗꯣꯔꯦ ꯇꯣ꯫ ꯑꯩꯈꯣꯏ ꯂꯤꯂꯥ ꯌꯥꯏ, ꯑꯩꯅꯅꯦ, ꯑꯩꯅ꯫ ꯉꯥꯛꯇꯪ ꯊꯝꯒꯦ꯫ ꯑꯣ, ꯉꯥꯏꯈꯣ, ꯑꯃ, ꯑꯩꯅꯅꯦ, ꯒꯥꯔꯤꯗꯣ ꯑꯩꯗꯤ ꯍꯥꯡꯗꯦꯕꯀꯣ꯫ ꯑꯗꯣ ꯑꯝꯇ ꯃꯣꯏꯅ ꯄꯨꯔꯛꯄꯗ ꯍꯥꯞꯆꯤꯟꯕꯤꯌꯣ ꯍꯥꯏꯕ꯫ ꯍꯦꯛꯑꯣ, ꯑꯃꯨꯟꯕ ꯌꯥꯎꯕ꯭ꯔꯥ ꯌꯦꯡꯉꯣ꯫ ꯑꯁꯣꯝ ꯁꯥꯏꯗꯇ ꯑꯃꯨꯟꯕ ꯌꯥꯎꯋꯦ꯫ ꯃꯃꯥ, ꯃꯃꯥꯒꯤ ꯀꯩꯅꯣꯗꯣ ꯂꯩꯇ꯭ꯔꯕꯣ, ꯆꯩꯗꯣ? ꯑꯃꯨꯟꯕ ꯌꯥꯎꯋꯦ ꯍꯥꯏꯕ ꯑꯁꯣꯝꯗ꯫ ꯊꯣꯏꯕꯤ꯫ ꯗꯗꯥꯅꯤ ꯇꯣ꯫ ꯃꯣꯏꯗꯤ ꯕꯔꯠ ꯀꯌꯥꯝ ꯂꯩꯕꯅꯦ? ꯃꯣꯏ ꯕꯔꯠ ꯀꯌꯥꯝ ꯂꯩꯕꯅꯦ? ꯅꯣꯏ ꯎꯆꯦꯛ ꯂꯩꯔꯤꯕ? ꯃꯣꯏ ꯂꯩꯕꯅꯦꯕ ꯅꯍꯥꯟꯋꯥꯏ ꯆꯠꯄꯗ꯫ ꯊꯣꯏꯕꯤ ꯄꯤꯉꯩ꯫ ꯑꯩ ꯂꯣꯛ ꯈꯨꯕꯗ ꯂꯣꯏꯔꯦ꯫ ꯇꯥꯈ꯭ꯔꯦ꯫ ꯍꯥꯏꯗꯤ ꯈꯣꯡꯕꯥꯟꯅꯤ ꯁꯤꯗꯤ꯫ ꯐꯠꯇꯕꯗꯣ꯫ ꯍꯥꯞꯆꯟꯈ꯭ꯔꯣ꯫ ꯑꯩ ꯚꯤꯗꯤꯑꯣ ꯅꯝꯒꯦ꯫ ꯚꯤꯗꯤꯑꯣ ꯅꯝꯒꯦ ꯍꯥꯏꯕ꯫ ꯁꯤꯗ ꯄꯝꯒꯦ ꯃꯤ꯫ ꯑꯝꯇ ꯂꯥꯛꯑꯣꯅꯦ꯫ ꯏꯃꯥ, ꯏꯃꯥ, ꯏꯃꯥ꯫ ꯃꯥꯁꯦ ꯑꯝꯇ ꯌꯥꯗꯕꯅꯤ ꯁꯤ ꯑꯉꯥꯡꯁꯦ꯫ ꯑꯩꯈꯣꯏ ꯌꯥꯝ ꯆꯥꯎꯔꯦ, ꯈꯪꯅꯗ꯭ꯔꯦꯗ, ꯅꯣꯡ ꯐꯥꯗꯣꯛ ꯂꯥꯛꯄꯅꯤꯅ꯫ ꯍꯥ? ꯌꯥꯝ ꯆꯥꯎꯔꯦ꯫ ꯑꯗꯨꯅꯦ꯫ ꯆꯥꯎꯔꯦ꯫ ꯃꯆꯥ ꯂꯥꯛꯑꯣ, come here. Come here. ꯑꯁ, ꯃꯁꯛꯇꯨꯗꯤ꯫ ꯂꯥꯛꯑꯣ, come here. Baby ꯍꯣꯏꯗꯤ ꯀꯔꯝ ꯀꯥꯟ ꯊꯣꯛꯀꯅꯤ ꯍꯥꯏꯈ꯭ꯔꯒꯦ? ꯃꯣꯏꯅ ꯈꯪꯗꯦ ꯍꯥꯏꯕ ꯉꯝꯗꯦ, ꯃꯣꯏ ꯃꯄꯨ ꯍꯣꯏꯗꯣ꯫ ꯂꯥꯛꯑꯣ, ꯆꯠꯂꯣ, ꯆꯠꯂꯣ, ꯆꯠꯂꯣ꯫ ꯊꯣꯛꯂꯛꯇꯦ, ꯃꯣꯏ ꯑꯥꯗ ꯑꯗꯨꯝ ꯇꯧꯈ꯭ꯔꯦ꯫ ꯗꯦꯜꯂꯤꯗ ꯑꯣꯏꯅ? ꯗꯦꯜꯂꯤꯗ ꯑꯗꯨꯝ ꯇꯧꯈ꯭ꯔꯦ꯫ ꯃꯃꯤ ꯂꯣꯛ ꯌꯥꯝ ꯈꯨꯔꯦ꯫ ꯑꯃꯨꯛꯁꯨ ꯇꯥꯈ꯭ꯔꯕꯣ? ꯈꯔꯗꯤ ꯍꯦꯛꯑꯕꯣ? ꯑꯗꯨꯅ ꯄꯥꯝꯃꯨꯏ ꯌꯥꯝꯅ꯫ ꯇꯨ, ꯗꯗꯥ꯫ ꯏꯀꯥꯏꯖꯔꯤꯔꯣ? ꯆꯠꯂꯁꯤ꯫ ꯇꯣꯡꯉꯣ, ꯇꯣꯡꯉꯣ꯫ ꯃꯃꯥ ꯍꯦꯛꯏꯕꯣ? ꯑꯃꯒ ꯍꯦꯛꯏ ꯃꯥꯜꯂꯦ, ꯑꯝꯇ ꯂꯧꯁꯜꯂꯨ꯫ ꯂꯥꯏꯗ ꯀꯠꯄ ꯌꯥꯅꯤ꯫ ꯅꯠꯇꯦ, ꯃꯣꯏ ꯆꯠꯂꯗꯣꯏꯕ, ꯕꯥꯏ ꯕꯥꯏ ꯇꯧꯈ꯭ꯔꯣ꯫ ꯆꯠꯂꯗꯣꯏꯕ꯫ ꯕꯥꯏ ꯕꯥꯏ ꯇꯧꯈ꯭ꯔꯣ꯫ ꯂꯥꯏ ꯀꯠꯄ ꯌꯥꯅꯤꯌꯦ꯫ ꯇꯣꯡꯈ꯭ꯔꯦꯕ꯫ ꯌꯨꯝ ꯌꯧꯔꯒꯅꯦ, ꯁꯥꯏꯀꯜ ꯄꯤꯗꯣꯏꯕ ꯊꯥꯡ ꯑꯃ꯫ ꯍꯥ? ꯀꯩ ꯍꯥꯏꯅꯣ? ꯑꯣ, ꯑꯦꯄꯜ ꯇꯥꯈ꯭ꯔꯦ ꯍꯥꯏꯕ꯫ ꯇꯣ, ꯕꯥꯏ ꯕꯥꯏ ꯇꯧꯈ꯭ꯔꯣ꯫ ꯃꯥꯃꯣꯗ ꯕꯥꯏ ꯕꯥꯏ ꯍꯥꯏꯈ꯭ꯔꯣ꯫ ꯃꯥꯃꯣ꯫ ꯃꯥꯃꯣ꯫ ꯀꯥꯔꯟ ꯌꯥꯝ ꯇꯧꯕꯅꯦ ꯍꯥꯏꯕ ꯁꯤ ꯑꯉꯥꯡꯁꯦ꯫ ꯅꯕꯥꯅꯤ ꯇꯣꯡꯉꯣ꯫ ꯅꯠꯇ꯭ꯔꯥ? ꯃꯣꯏ ꯁ꯭ꯀꯨꯜꯗꯗꯤ ꯌꯥꯝ ꯕꯥꯏ ꯕꯥꯏꯁꯦ ꯀꯣꯏꯂꯥꯎ ꯂꯥꯎꯗꯣꯏꯅꯦ꯫ ꯃꯣꯏꯗꯤ ꯑꯁ ꯕꯥꯏ ꯕꯥꯏ ꯍꯥꯏꯅ ꯑꯝꯇꯕ꯫ ꯑꯁ, ꯄꯩꯁꯥ ꯑꯃꯨꯛ ꯄꯤꯔꯛꯑꯦ꯫ ꯆꯥꯛꯀꯧ ꯂꯥꯛ ꯄꯩꯁꯥ ꯄꯤꯔꯝꯗꯣꯏꯕ꯫ ꯃꯥ ꯉꯁꯥꯏꯗꯤ ꯄꯥꯝꯗꯦ ꯍꯥꯏꯌꯦꯕ꯫ ꯄꯥꯏꯔꯣ, ꯄꯥꯏꯔꯣ꯫ ꯂꯧꯔꯣ, ꯂꯧꯔꯣ, ꯊꯣꯏꯕꯤ, ꯂꯧꯔꯣ꯫ ꯕꯥꯏ ꯕꯥꯏ꯫ ꯀꯥꯞꯄꯛꯀꯦ, ꯀꯥꯞꯄꯛꯀꯦ꯫ ꯌꯦꯡꯒꯦꯕ꯫ ꯑꯁ, ꯂꯣꯏꯔꯦ, ꯅꯨꯄꯥ ꯇꯥꯇ ꯇꯧꯈ꯭ꯔꯦ꯫ ꯕꯥꯏ ꯕꯥꯏ ꯍꯥꯏꯒꯗꯕꯅꯦ꯫ ꯑꯗꯨꯒ ꯃꯤ ꯂꯣꯏ ꯆꯠꯅꯈ꯭ꯔꯦ꯫ ꯑꯗꯨꯒ ꯑꯩꯈꯣꯏꯁꯦ ꯑꯃꯨꯛ ꯆꯤꯡꯊꯥꯝꯗ ꯂꯥꯛꯏꯅꯦ, ꯏꯄꯥꯝꯗ꯫ ꯑꯩꯈꯣꯏ ꯃꯃꯥꯅ ꯀꯩꯅꯣ ꯇꯧꯕ, ꯑꯩꯈꯣꯏꯒꯤ ꯆꯥꯛꯀꯧꯕꯒꯤ ꯆꯥꯛ ꯌꯦꯟꯁꯥꯡꯁꯦ ꯌꯨꯝꯗ ꯈꯔ ꯊꯤꯜꯂꯨꯁꯣꯅ ꯑꯗꯨꯃꯥꯏꯅ ꯍꯥꯏꯕꯒꯤ ꯏꯟꯖꯥꯡꯕꯨꯗꯤ ꯉꯟꯇꯥꯅ ꯈꯥꯏꯗꯣꯛꯑꯒ ꯊꯝꯃꯦ꯫ ꯑꯗꯣ ꯊꯤꯟꯕ ꯆꯠꯄꯗꯣ ꯐꯔꯛ ꯇꯥꯕꯒꯤ ꯑꯩꯁꯦ ꯃꯤ ꯂꯣꯏ ꯆꯠꯈ꯭ꯔꯀꯥꯟꯗ ꯑꯣꯏꯅ ꯊꯤꯟꯕ ꯂꯥꯛꯏꯅꯦꯕꯀꯣ꯫ ꯑꯗꯨꯒꯤꯅꯦ꯫ ꯁꯤ ꯌꯦꯡꯉꯨꯁꯦ꯫ ꯏꯁ, ꯏꯁ, ꯏꯁ꯫ ꯃꯃꯤ ꯌꯦꯡꯉꯤꯔꯣ? ꯀꯥꯏꯗ, ꯀꯥꯏꯗ, ꯀꯥꯏꯗ? ꯃꯃꯥ! ꯑꯣ꯫ ꯊꯨꯅ ꯂꯥꯛꯑꯣ꯫ ꯃꯃꯤ, ꯁꯤꯗꯒꯤ ꯀꯩꯅꯣꯝꯃ ꯂꯩꯈꯤꯁꯦ꯫ ꯁ꯭ꯇꯣꯞ꯫ ꯄꯄꯥ, ꯁꯤꯗꯒꯤ ꯀꯩꯅꯣꯝꯃ ꯂꯩꯈꯤꯁꯦ꯫ ꯂꯩꯈꯤ ꯍꯥꯏꯔꯣ?